ꯀꯩꯅꯣꯗꯨꯗ ꯆꯪꯉ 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 ꯆꯪꯉꯒ ꯅꯣꯏꯅ ꯀꯣꯃꯦꯟꯁ ꯇꯧꯔ ꯇꯧꯔꯒ ꯇꯧꯕꯗꯣ, ꯑꯗꯨꯒꯨꯝꯕ ꯅꯣꯏ ꯈꯛꯇꯅꯤ ꯀꯣꯃꯦꯟ ꯈꯣꯠꯂꯒ ꯆꯥꯕ ꯌꯥꯏ꯫ ꯑꯩꯈꯣꯏ ꯃꯤ ꯃꯔꯝꯗ ꯄꯩꯁꯥ ꯉꯥꯛꯇꯅꯤ꯫ ꯑꯩꯈꯣꯏꯅ ꯊꯤ ꯐꯥꯏꯔꯤꯕꯁꯦ, ꯐ꯭ꯂꯁ ꯇꯧꯔꯤꯕ ꯏꯁꯤꯡꯁꯦ, ꯁꯤꯐꯧꯗ ꯄꯩꯁꯥꯅꯤ ꯑꯩꯈꯣꯏꯅ ꯂꯩꯔꯤꯁꯦ꯫ ꯑꯗꯨꯅ ꯑꯩꯈꯣꯏ ꯀꯜꯂꯤꯕꯅꯤ, ꯑꯩꯈꯣꯏꯁꯨ ꯈꯪꯉꯤꯕꯅꯤ꯫ ꯑꯗꯣ ꯑꯗꯨ ꯌꯥꯝꯅ ꯊꯤꯕ ꯋꯥꯍꯩ ꯑꯗꯨꯒꯨꯝꯕꯗꯣ, ꯅꯣꯏꯒꯤ ꯏꯃꯥꯒꯤ, ꯏꯆꯟꯒꯤ, ꯏꯆꯦꯒꯤ ꯄꯣꯠꯁꯤꯡꯗꯣ ꯄꯜꯂ ꯄꯜꯂ ꯉꯥꯡꯕꯗꯣ ꯉꯥꯡꯒꯅꯨ, ꯈꯪꯉꯕ꯭ꯔꯥ? ꯑꯃꯅ ꯑꯃꯨꯛ ꯁꯤꯊꯔꯛꯀꯅꯤ꯫ ꯆꯥꯔꯣ, ꯀꯩꯗꯧꯔꯦ ꯁꯅꯥ? ꯑꯩꯅ ꯁꯥꯎꯒꯠꯂꯛꯄꯁꯦ ꯏꯆꯥꯅꯨꯄꯤꯁꯦ ꯑꯩꯉꯣꯟꯗ ꯅꯥꯟꯊꯔ ꯅꯥꯟꯊꯔꯒ, ꯅꯥꯜꯂ ꯅꯥꯜꯂ ꯊꯦꯝ ꯂꯩꯔꯦ꯫ ꯄꯤꯖꯥꯁꯦ꯫ ꯃꯌꯥꯝ ꯄꯨꯝꯅꯃꯛ ꯆꯦꯅꯦꯜꯁꯤꯕꯨ ꯌꯦꯡꯕꯤꯔꯤꯕ ꯃꯤꯄꯨꯝ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯑꯗꯣ ꯑꯅꯧꯕ ꯊꯦꯡꯅꯕꯤꯕ ꯑꯣꯏꯇꯥꯔꯒꯗꯤꯕꯨꯀꯣ, ꯅꯨꯡꯁꯤꯕꯤꯗꯨꯅ ꯁꯕꯁꯀ꯭ꯔꯥꯏꯕ ꯃꯆꯥ ꯑꯃ ꯇꯧꯁꯟꯕꯤꯔꯝꯃꯣ, ꯑꯗꯨꯒ ꯀꯣꯃꯦꯟꯁꯨ ꯊꯥꯗꯕꯤꯔꯝꯃꯣ, ꯑꯗꯨꯒ ꯕꯦꯜ ꯑꯥꯏꯀꯟ, ꯀꯣꯃꯦꯟ꯫ ꯑꯗꯣ ꯀꯩꯅꯣ, ꯄꯤꯖꯥꯒ ꯕꯔꯒꯔꯒ ꯑꯣꯏꯅ ꯏꯆꯥꯅꯨꯄꯤ ꯉꯁꯤ ꯏꯕꯥꯅꯤ ꯅꯨꯡꯗꯥꯡꯋꯥꯏꯔꯝꯁꯦ ꯆꯥꯔꯒꯦꯅ ꯇꯧꯖꯔꯛꯑꯦ꯫ ꯑꯗꯣ ꯃꯌꯥꯝ ꯑꯗꯨꯗꯤ ꯀꯩꯅꯣ ꯇꯧꯔꯒꯦ, ꯆꯥꯕ ꯍꯧꯔꯒꯦ꯫ ꯀꯣꯟꯒꯤ ꯀꯩꯅꯣꯅꯦꯕ, ꯄꯤꯖꯥꯅꯦꯕ꯫ ꯁꯅꯥ, ꯅꯪ ꯕꯔꯒꯔ ꯍꯥꯟ꯫ ꯃꯥ ꯑꯦꯛꯖꯥꯝꯗꯤ ꯇꯧꯔꯤꯑꯕꯀꯣ, ꯑꯗꯨ ꯑꯣꯏꯇꯥꯔꯁꯨ ꯑꯦꯛꯖꯥꯝ ꯇꯧꯔꯒꯁꯨ ꯑꯩꯅ ꯅꯨꯡꯗꯥꯡꯋꯥꯏꯔꯝꯁꯦ ꯉꯥꯏꯍꯥꯛꯇꯪ ꯅꯣꯡ ꯐꯥꯗꯣꯛ ꯊꯛꯄꯅꯤ꯫ ꯃꯥ ꯑꯉꯥꯡ ꯑꯣꯏꯁꯨ ꯈꯤꯇꯪ ꯄꯤꯊꯛꯀꯦ, ꯈꯤꯇꯪ ꯁꯨꯃꯥꯏꯅ꯫ ꯑꯗꯨꯏꯗꯤ ꯀꯩꯅꯣ ꯇꯧꯒꯦ, ꯑꯩ ꯃꯣꯔꯣꯛ ꯅꯨꯡꯂꯣꯛ ꯀꯩꯀꯩ ꯁꯤ ꯍꯥꯞꯆꯤꯜꯂꯒ ꯆꯥꯕꯗꯣ ꯑꯗꯨꯗꯣ ꯀꯌꯥ ꯄꯥꯝꯕ ꯋꯥꯠꯂꯦꯕꯀꯣ, ꯑꯗꯨꯗꯨꯅ ꯀꯩꯅꯣ ꯇꯧꯋꯦ꯫ ꯑꯩ ꯍꯥꯞꯆꯤꯟꯒꯦ ꯃꯃꯥꯒꯤ꯫ ꯆꯤꯁ ꯃꯌꯥꯝꯁꯤꯗꯤ, ꯌꯦ꯫ ꯁꯤꯒꯤ ꯃꯣꯔꯣꯛꯁꯦ ꯄꯨꯛ ꯌꯥꯝ ꯅꯨꯡꯉꯥꯏꯇꯦꯕ, ꯑꯗꯨꯅ ꯑꯩ ꯃꯣꯔꯣꯛꯁꯦ ꯀꯩꯅꯣ ꯇꯧꯗꯦ꯫ ꯃꯌꯥꯝ ꯑꯗꯣ ꯀꯩꯅꯣ ꯇꯧꯒꯦ, ꯑꯩ ꯀꯦꯞꯁꯤꯀꯝ ꯀꯩꯀꯩ ꯌꯥꯎꯕꯗꯣ ꯑꯗꯨ ꯀꯌꯥ ꯆꯥꯅꯤꯡꯗꯦ, ꯑꯗꯣ ꯁꯨꯃꯥꯏꯅ ꯀꯩꯅꯣ ꯀꯣꯔꯟꯒꯤꯁꯨ ꯑꯣꯏꯅ꯫ ꯍꯥꯎ꯫ ꯍꯥꯎꯔꯦ꯫ ꯇꯣꯏꯅ ꯆꯥ ꯌꯥꯄꯣꯠꯇꯦꯍꯦ꯫ ꯁꯤꯟꯇꯦꯛꯁ ꯃꯥꯟꯈꯤꯗꯅ꯫ ꯍꯥꯎ꯫ ꯑꯦꯛꯇꯤꯡ ꯇꯧꯒꯅꯨ꯫ ꯅꯣ ꯑꯦꯛꯇꯤꯡ꯫ ꯍꯥꯎ, ꯍꯥꯎ꯫ ꯍꯥꯡꯕ ꯉꯝꯗꯤꯌꯦ꯫ ꯍꯥꯡꯉꯣ꯫ ꯑꯌꯣ ꯃꯌꯥꯝ꯫ ꯑꯩꯈꯣꯏ ꯂꯣꯏꯅꯃꯛꯇ ꯅꯠꯇꯦꯀꯣ, ꯑꯩꯅ ꯍꯥꯏꯖꯔꯤꯁꯦꯀꯣ, ꯑꯩꯈꯣꯏꯒꯤ ꯀꯣꯃꯦꯟꯁ ꯄꯤꯕ ꯃꯇꯝꯗ ꯈꯔ ꯈꯔ ꯌꯦꯡꯉ ꯌꯦꯡꯉ ꯄꯤꯕꯤꯌꯣ꯫ ꯑꯩꯈꯣꯏꯁꯨ ꯂꯣꯏꯅꯃꯛ ꯒ꯭ꯌꯥꯟ ꯇꯥꯖꯩ꯫ ꯑꯩꯈꯣꯏ ꯂꯣꯏ ꯒ꯭ꯌꯥꯟ ꯇꯥꯖꯩ, ꯏꯃꯥ ꯂꯩꯕꯥꯛꯇ ꯏꯔꯥꯡ ꯊꯣꯛꯏ ꯇꯧꯔꯤ ꯍꯥꯏꯕ ꯈꯪꯉꯦ꯫ ꯑꯗꯣ ꯃꯁꯦ ꯑꯩ ꯏꯊꯟ ꯈꯛꯇ ꯇꯧꯕ ꯅꯠꯇꯦ, ꯃꯌꯥꯝ ꯄꯨꯝꯅꯃꯛ ꯂꯣꯏ ꯇꯧꯅꯔꯤꯕ ꯉꯥꯛꯇꯅꯤ꯫ ꯑꯗꯣ ꯁꯤꯁꯨ ꯑꯩꯈꯣꯏꯁꯨ ꯃꯇꯥꯡꯅꯅꯤ ꯇꯧꯔꯤꯁꯦ꯫ ꯑꯗꯣ ꯃꯌꯥꯝ ꯌꯦꯡꯕꯗ ꯋꯥ ꯉꯥꯡꯕꯗ ꯃꯤ ꯑꯃ ꯑꯣꯏꯕꯒꯤ ꯋꯥ ꯉꯥꯡꯕ, ꯃꯤ ꯑꯃ ꯑꯣꯏꯕꯒꯤ ꯐꯖ ꯐꯖꯕ, ꯏꯁꯥꯅ ꯉꯥꯡꯉꯤꯕ ꯋꯥꯉꯥꯡ ꯁꯉꯥꯡꯗꯨꯅ ꯑꯩ ꯀꯔꯝꯕ ꯏꯃꯨꯡꯗꯒꯤ ꯍꯧꯔꯛꯄꯅꯣ ꯍꯥꯏꯕꯗꯣ ꯏꯁꯥꯅ ꯇꯥꯛꯆꯕꯅꯤ꯫ ꯑꯗꯨꯅ ꯀꯣꯃꯦꯟꯁ ꯑꯣꯏꯇꯥꯁꯨ ꯅꯣꯏꯅꯕꯨ ꯏꯔꯛꯑꯗꯤ ꯑꯩꯗꯤ ꯅꯣꯏ ꯅꯣꯏ ꯅꯃꯤꯡꯗꯣ ꯄꯜꯂꯒꯅꯦ ꯑꯩꯅ ꯍꯥꯏꯔꯛꯀꯗꯣꯏꯁꯦ꯫ ꯅꯣꯏꯅ ꯑꯗꯨꯃꯥꯏꯅ ꯐꯠꯇꯕ ꯑꯗꯨꯒꯨꯝꯕ ꯋꯥꯉꯥꯡ ꯁꯉꯥꯡ ꯁꯤꯖꯤꯟꯅꯔꯛ ꯇꯥꯔꯒ, ꯁꯤꯖꯤꯟꯅꯔꯛꯄꯅꯤꯅ꯫ ꯍꯥꯎꯋꯦ ꯃꯌꯥꯝ꯫ ꯍꯥ? ꯃꯣꯔꯣꯛꯁꯨ ꯊꯥꯏ꯫ ꯃꯃꯥ ꯍꯥꯏꯁꯦ ꯃꯣꯔꯣꯛꯁꯨ ꯊꯥꯛꯀꯅꯣ ꯅꯪ꯫ ꯑꯩ ꯊꯥꯛꯇꯦ ꯑꯩꯉꯣꯟꯗ꯫ ꯌꯥꯝ ꯇꯣꯏꯅꯒ ꯆꯥꯔꯗꯤ ꯁꯤꯟꯇꯦꯛꯁꯇ ꯅꯠꯇꯦ, ꯑꯩꯁꯦ ꯀꯩꯅꯣꯝ ꯃꯥꯟꯈꯤꯗꯧ ꯃꯥꯜꯂꯦ꯫ ꯋꯥ ꯉꯥꯡꯕ ꯍꯥꯏꯕꯁꯦ ꯌꯥꯝ ꯂꯨꯕꯅꯤ ꯃꯌꯥꯝ꯫ ꯊꯥꯏꯅꯒꯤ ꯑꯍꯜ ꯂꯃꯟꯅ ꯄꯥꯎꯔꯧꯗ ꯍꯥꯏꯕꯗꯣ, ꯆꯠꯈ꯭ꯔꯒ ꯍꯜꯂꯛꯇꯕ ꯑꯍꯨꯝꯈꯛ ꯂꯩꯌꯦꯅ ꯍꯥꯏꯕꯗꯣ, ꯑꯇꯩ ꯀꯔꯤꯝ ꯅꯠꯇꯦꯀꯣ꯫ ꯆꯠꯈ꯭ꯔꯒ ꯍꯜꯂꯛꯇꯕ ꯍꯥꯏꯁꯦ, ꯍꯤꯡꯃꯤꯟꯅꯔꯤꯉꯩ ꯃꯇꯝꯗ ꯑꯩꯈꯣꯏ ꯐꯖ ꯐꯖꯅ ꯉꯥꯡꯅꯁꯤ, ꯃꯅꯤꯄꯨꯔꯗ, ꯏꯃꯥ ꯂꯩꯕꯥꯛꯇ ꯑꯩꯈꯣꯏ ꯏꯔꯥꯡ ꯊꯣꯛꯏ, ꯑꯗꯩ ꯂꯥꯟ ꯇꯧꯋꯦ ꯍꯥꯏꯗꯅ ꯑꯃꯅꯁꯨ ꯚꯤꯗꯤꯑꯣ ꯁꯦꯝꯃ ꯍꯥꯞꯄꯅꯤ, ꯑꯃꯅꯁꯨ ꯍꯥꯞꯅꯤ, ꯑꯃꯅꯁꯨ ꯍꯥꯞꯅꯤ, ꯀꯅꯥ ꯇꯥꯅꯤꯡꯒꯦꯕ ꯑꯗꯣ? ꯑꯃꯅ ꯑꯃꯨꯛ ꯍꯥꯞꯀꯅꯤ, ꯑꯗꯒꯤ ꯑꯃ ꯍꯥꯞꯄꯤꯕꯗꯣ ꯑꯃꯅ ꯑꯃꯨꯛ ꯍꯥꯞꯀꯅꯤ꯫ ꯑꯗꯨ ꯁꯔꯨꯛꯄꯨꯗꯤ ꯂꯥꯟ ꯇꯧꯔꯤꯕꯗꯨꯒꯤ ꯃꯊꯛꯇꯨꯗ, ꯂꯥꯟꯗꯨꯒꯤ ꯃꯊꯛꯇꯨꯗ ꯑꯆꯥꯛꯄ ꯃꯩꯗ ꯘꯤ ꯍꯩꯖꯤꯟꯕꯒꯤ ꯇꯥꯏꯞꯇ ꯑꯗꯨꯝ ꯇꯧꯕꯗꯣ ꯑꯗꯨ ꯄꯥꯝꯖꯗꯦ꯫ ꯑꯗꯨꯅ ꯁ꯭ꯂꯥꯏꯁ ꯑꯅꯤ ꯁꯨꯈ꯭ꯔꯦ꯫ ꯁꯨꯔꯦ, ꯁꯨꯔꯦ꯫ ꯁꯤꯅ ꯑꯍꯨꯝꯁꯨꯕ ꯁ꯭ꯂꯥꯏꯁꯅꯦ꯫ पूरा पिज़्ज़ा खाओगे क्या? तो? ꯑꯅꯤ ꯊꯝꯕꯤꯗꯣꯏꯅꯦ ꯃꯃꯥꯅ꯫ आप तीन खाओगे, मैं दो खाऊंगी। वाह, क्या बात है, वाह। ꯏꯃꯥ ꯆꯥꯛ ꯆꯥꯔꯣꯏ꯫ ꯁꯨꯡꯆꯥ ꯆꯥꯗꯦꯗ꯫ ꯅꯍꯥꯟ ꯏꯅꯥꯎꯅꯨꯄꯤꯒꯤ ꯕꯥꯔꯗꯦꯗ ꯑꯣꯔꯗꯔ ꯇꯧꯕꯁꯨ ꯌꯥꯝ ꯍꯥꯎꯕ ꯑꯗꯨꯒꯤ꯫ ꯑꯗꯣ ꯑꯩꯅ ꯍꯥꯏꯅꯤꯡꯉꯤꯕ ꯋꯥꯁꯦ, ꯍꯣꯏ, ꯑꯃꯅ ꯚꯤꯗꯤꯑꯣꯁꯦ ꯁꯦꯝꯃꯦ, ꯑꯩꯈꯣꯏꯒꯤ ꯏꯃꯥ ꯂꯩꯕꯥꯛꯀꯤꯗꯃꯛꯇ ꯑꯗꯨ ꯇꯧꯔꯦ, ꯑꯗꯥ ꯇꯧꯔꯦꯅ ꯁꯦꯝꯃꯦ, ꯑꯗꯣ ꯑꯩꯈꯣꯏꯁꯨ ꯂꯣꯏ ꯈꯪꯉꯦꯕ, ꯋꯥꯔꯤꯕꯅꯦ꯫ ꯑꯩꯈꯣꯏꯅ ꯃꯇꯦꯡ ꯄꯥꯡꯕꯁꯤꯕꯨ ꯃꯇꯦꯡ ꯄꯥꯡꯉꯦ ꯄꯥꯡꯉꯦ ꯚꯤꯗꯤꯑꯣ ꯂꯧꯗ꯭ꯔꯒꯗꯤ, ꯚꯤꯗꯤꯑꯣ ꯂꯧꯔꯒ ꯍꯥꯞꯍꯧꯗ꯭ꯔꯒꯗꯤ, ꯚꯤꯗꯤꯑꯣ ꯑꯩꯈꯣꯏꯅ ꯃꯇꯦꯡ ꯄꯥꯡꯉꯦ ꯍꯥꯏꯕꯁꯦ, ꯑꯩꯈꯣꯏꯗꯤ ꯁꯤꯗ ꯂꯩꯕꯅꯤꯅ, ꯑꯗꯨꯗꯤ ꯑꯩꯈꯣꯏꯗꯤ ꯏꯁꯥ ꯆꯠꯂꯒ ꯑꯩꯈꯣꯏꯅ ꯃꯇꯦꯡ ꯄꯥꯡꯉꯤꯗꯣ ꯑꯩꯈꯣꯏꯗꯤ ꯎꯠꯄ ꯉꯝꯗ꯭ꯔꯕꯅꯤꯅ, ꯑꯗꯨꯗꯤ ꯑꯗꯨꯝ ꯑꯩꯈꯣꯏꯅ ꯄꯥꯡꯉꯤ ꯃꯌꯥꯝꯁꯦ ꯑꯗꯨꯝ ꯀꯔꯤꯝ ꯄꯥꯡꯗꯕꯒꯨꯝꯕꯅꯦ꯫ ꯑꯗꯨ ꯎꯠꯊꯣꯛꯄ ꯉꯥꯛꯇ ꯅꯠꯇꯦꯕ ꯑꯩꯅ ꯍꯥꯏꯅꯤꯡꯉꯤꯁꯦ꯫ ꯎꯠꯊꯣꯛꯄ ꯉꯥꯛꯇꯅ ꯃꯇꯦꯡ ꯄꯥꯡꯕ ꯅꯠꯇꯦꯕ꯫ ꯐꯖ ꯐꯖꯅ ꯉꯥꯡꯕꯤꯌꯨ, ꯌꯦꯡꯅꯤꯡꯗ꯭ꯔꯒꯗꯤ ꯌꯦꯡꯕꯤꯒꯅꯨ, ꯀꯔꯤꯝ ꯀꯥꯏꯗꯦ꯫ ꯃꯤ 100ꯒꯤ ꯃꯅꯨꯡꯗ ꯑꯩ ꯅꯨꯡꯁꯤꯕ ꯃꯤ ꯃꯉꯥꯗꯤ ꯁꯣꯏꯗꯅ ꯌꯥꯎꯔꯛꯀꯅꯤ꯫ ꯑꯗꯨꯗꯨꯅ ꯆꯠꯈ꯭ꯔꯒ ꯍꯜꯂꯛꯇꯕ ꯑꯍꯨꯝ ꯂꯩꯌꯦꯅ ꯑꯩꯅ ꯃꯔꯛꯇ ꯍꯥꯏꯈꯤꯕꯗꯣ, ꯑꯗꯨꯗꯣ ꯑꯩ ꯍꯥꯏꯔꯝꯗ꯭ꯔꯦꯕ꯫ ꯑꯩꯈꯣꯏꯁꯦ ꯆꯠꯈ꯭ꯔꯒ ꯍꯜꯂꯛꯑꯣꯏꯗꯕ ꯃꯆꯥ ꯉꯥꯛꯇꯅꯦ ꯑꯩꯈꯣꯏꯁꯦ꯫ ꯆꯠꯈ꯭ꯔꯒ ꯍꯜꯂꯛꯑꯣꯏꯗꯕ ꯄꯣꯏꯟ ꯑꯍꯨꯝꯗꯨꯗ ꯍꯧꯈꯤꯕ ꯃꯇꯝ, ꯆꯠꯈꯤꯕ ꯃꯇꯝꯗꯣ, ꯃꯇꯝꯗꯨꯃ ꯁꯨꯡꯍꯟ ꯍꯜꯂꯛꯑꯔꯣꯏꯗꯕꯅꯤ꯫ ꯍꯧꯕꯨ ꯍꯧꯈ꯭ꯔꯕ, ꯆꯠꯄꯨ ꯆꯠꯈ꯭ꯔꯕ, ꯍꯜꯂꯛꯑꯔꯣꯏꯗꯕꯅꯤ꯫ ꯅꯪꯅ ꯁꯅꯥ ꯂꯨꯄꯥ ꯀꯔꯤ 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 ꯅꯪꯅ ꯁꯤꯅꯤꯡꯕ ꯃꯇꯝꯗ ꯅꯪꯅ ꯂꯩꯅꯤꯡꯕ ꯐꯤꯔꯣꯜ ꯇꯥꯟꯕꯗꯨꯗꯤ ꯅꯪꯗꯤ ꯑꯗꯨꯝ ꯑꯗꯨꯗꯤ ꯐꯪꯒꯅꯦꯕ, ꯑꯗꯨꯒ ꯍꯧꯈꯤꯕ ꯃꯇꯝꯗꯣ ꯑꯃꯨꯛ ꯍꯜꯂꯛꯑꯔꯣꯏꯗꯕꯅꯤ꯫ ꯑꯗꯨꯒ ꯑꯃꯅ, ꯑꯩꯈꯣꯏꯁꯦ ꯑꯃꯨꯛ ꯈꯛꯇꯪ ꯄꯣꯛꯄ ꯃꯄꯣꯛꯅꯦ, ꯑꯩꯈꯣꯏꯁꯦ ꯁꯤꯕꯨ ꯁꯤꯈ꯭ꯔꯕ, ꯆꯠꯄꯨ ꯆꯠꯈ꯭ꯔꯕ, ꯑꯃꯨꯛ ꯍꯜꯂꯛꯑꯔꯣꯏꯗꯕꯅꯤ ꯑꯩꯈꯣꯏ꯫ ꯍꯜꯂꯛꯀꯅꯤ ꯍꯜꯂꯛꯑꯣꯏ ꯈꯪꯗ꯭ꯔꯕꯅꯤ꯫ ꯃꯊꯪꯒꯤ ꯃꯄꯣꯛꯇ, ꯀꯔꯝꯕ ꯃꯄꯣꯛꯇ, ꯀꯗꯥꯏꯗ ꯌꯥꯎꯔꯛꯀꯅꯤ ꯍꯥꯏꯕ ꯈꯪꯄꯣꯠꯇꯦ꯫ ꯑꯗꯨꯅ ꯑꯃꯅ ꯉꯥꯡꯊꯣꯛꯈꯤꯕ, ꯆꯤꯟꯗꯒꯤ ꯉꯥꯡꯊꯣꯛꯈꯤꯕ, ꯆꯤꯟꯗꯒꯤ ꯉꯥꯡꯊꯣꯛꯈꯤꯕ ꯋꯥꯁꯦ ꯑꯃꯨꯛ ꯍꯟꯅ ꯅꯪꯅ ꯉꯥꯡꯊꯣꯛꯈꯤꯕ ꯋꯥ ꯄꯥꯏꯊꯣꯛꯈꯤꯕꯗꯣ, ꯄꯥꯏꯊꯣꯛꯈꯤꯕ ꯋꯥꯗꯨꯗꯤ ꯑꯃꯨꯛ ꯍꯟꯅ ꯂꯧꯁꯜꯂꯒ ꯅꯪ ꯍꯜꯂꯛꯑꯔꯣꯏꯗꯕꯅꯦ꯫ ꯑꯗꯣ ꯑꯩꯅ ꯁꯤꯃ ꯆꯥꯒꯦꯅ ꯑꯩ ꯁꯨꯃꯥꯏꯅ ꯇꯧꯔꯒ ꯄꯥꯏꯊꯣꯛꯈ꯭ꯔꯦ ꯍꯥꯏꯕꯁꯦ, ꯁꯤꯁꯦ ꯑꯩ ꯂꯧꯈꯠꯂꯒ ꯁꯤ ꯆꯥꯕ ꯌꯥꯏꯑꯕ꯫ ꯅꯪꯅ ꯍꯥꯏꯗꯣꯛꯈꯤꯕ ꯋꯥꯗꯣ, ꯅꯪꯅ ꯍꯥꯏꯗꯣꯛꯈꯤꯕ ꯋꯥꯗꯨꯗꯤ ꯍꯜꯂꯛꯑꯔꯣꯏꯗꯕꯅꯤ꯫ ꯑꯗꯨꯕꯨ ꯌꯨꯝꯂꯣꯝꯗ ꯏꯔꯥꯡ ꯌꯥꯝ ꯀꯜꯂꯤꯕꯅꯤꯅ ꯑꯩ ꯌꯥꯝꯅ ꯍꯥꯏꯅꯤꯡꯗꯦ꯫ ꯑꯗꯨꯕꯨ ꯌꯦꯡꯕꯤꯅꯤꯡꯕꯅ ꯌꯦꯡꯉꯣ, ꯌꯦꯡꯕꯤꯅꯤꯡꯗꯕ ꯇꯣꯛꯑꯣ꯫ ꯅꯣꯏꯗꯤ ꯌꯦꯡꯉꯣꯅ ꯀꯩꯝꯇ ꯑꯩꯈꯣꯏꯅ ꯐꯣꯔꯁ ꯇꯧꯗꯦ꯫ ꯌꯦꯡꯅꯤꯡ ꯌꯦꯡꯅꯤꯡꯕꯗ ꯆꯪꯉꯒ ꯌꯦꯡꯉꯣ꯫ ꯑꯗꯨꯒ ꯅꯆꯤꯟ ꯅꯈꯥ ꯊꯤꯕ ꯈꯣꯠꯄ ꯑꯗꯨꯒꯨꯝꯕ ꯇꯧꯔꯛꯀꯅꯣ꯫ ꯅꯌꯨꯝꯗ ꯏꯃꯥ ꯕꯕꯥ ꯑꯗꯒꯤ ꯅꯆꯟ ꯅꯆꯥ ꯂꯩꯇꯕꯩ ꯇꯥꯏꯞꯇ ꯑꯗꯨꯒꯨꯝꯕꯗꯣ ꯀꯣꯠꯂ ꯀꯣꯠꯂ ꯉꯥꯡꯕꯗꯣ ꯇꯧꯔꯛꯀꯅꯨ꯫ ꯂꯩꯕꯥꯛ ꯃꯆꯥ ꯇꯥꯗꯕ, ꯂꯥꯏꯔꯤꯛꯇꯤ ꯍꯩꯔꯒ ꯂꯥꯏꯁꯨ ꯈꯪꯗꯕꯒꯤ ꯊꯕꯛꯇꯣ ꯇꯧꯔꯛꯀꯅꯨ꯫ ꯌꯥꯝꯅ ꯄꯤꯖꯥ ꯆꯥꯅꯤꯡꯉꯒ ꯑꯩꯅ ꯉꯁꯤ ꯇꯧꯔꯛꯄꯩ ꯋꯥ ꯅꯠꯇꯦ, ꯈꯔ ꯉꯥꯡꯒꯦ ꯇꯧꯕꯅꯦ, ꯅꯃꯤꯡꯗꯤ ꯄꯜꯂꯛꯑꯣꯏ꯫ ꯑꯩꯅ ꯚꯤꯗꯤꯑꯣ ꯍꯥꯞꯄꯁꯤꯗ, ꯑꯩꯅ ꯇꯧꯕꯁꯤꯗ ꯀꯔꯤ ꯑꯀꯥꯏꯕ ꯂꯩ? ꯑꯩ ꯏꯊꯟꯗꯔꯣ ꯇꯧꯔꯤꯁꯦ? ꯃꯌꯥꯝ ꯈꯨꯗꯤꯡꯃꯛꯇꯤ ꯑꯝꯇ ꯍꯥꯞꯇꯕ꯭ꯔꯣ ꯚꯤꯗꯤꯑꯣꯁꯦ? ꯃꯌꯥꯝꯁꯨ ꯍꯥꯞꯅꯔꯤꯗꯣ, ꯌꯦꯡꯅꯤꯡꯕꯗ ꯌꯦꯡꯉꯣ, ꯑꯩꯒꯤꯗꯤ ꯌꯦꯡꯅꯤꯡꯗꯕꯗꯣ ꯌꯦꯡꯒꯅꯣ꯫ ꯑꯩꯗꯤ ꯑꯩꯅ ꯃꯇꯦꯡ ꯄꯥꯡꯖꯒꯅꯤ ꯍꯥꯏꯕꯗꯣ ꯃꯇꯦꯡꯁꯨ ꯄꯥꯡꯖꯩ ꯑꯩꯈꯣꯏꯗꯤ꯫ ꯑꯗꯨꯃꯥꯏꯅ ꯃꯤꯉꯣꯟꯗ ꯃꯤꯒꯤ ꯚꯤꯗꯤꯑꯣꯗꯨꯗ ꯆꯪꯉ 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 ꯆꯪꯉꯒ ꯅꯣꯏꯅ ꯀꯣꯃꯦꯟꯁ ꯇꯧꯔ ꯇꯧꯔꯒ ꯇꯧꯕꯗꯣ, ꯑꯗꯨꯒꯨꯝꯕ ꯅꯣꯏ ꯈꯛꯇꯅꯤ ꯀꯩꯅꯣ ꯇꯧꯗꯣꯏꯕ, ꯃꯇꯦꯡ ꯄꯥꯡꯗꯣꯏꯕ꯫ ꯏꯃꯥ ꯂꯩꯕꯥꯛꯇꯤ ꯅꯨꯡꯁꯤ, ꯅꯨꯡꯁꯤ, ꯅꯨꯡꯁꯤꯅ ꯑꯗꯨꯝ ꯍꯥꯏꯒꯗꯧꯕ꯫ ꯑꯗꯨꯒ ꯅꯨꯡꯁꯤꯗꯦ ꯍꯥꯏꯔꯒ ꯅꯈꯨꯠꯇꯤ ꯁꯨꯂꯥꯟ ꯂꯥꯟꯊꯣꯛꯇꯕꯗꯣ, ꯑꯗꯨꯅꯤ ꯅꯣꯏꯅ ꯇꯧꯔꯤꯗꯣ꯫ ꯑꯗꯨꯒ ꯃꯤꯅ ꯇꯧꯕ, ꯑꯩꯈꯣꯏꯒꯤ ꯑꯃ ꯂꯩꯌꯦ, ꯑꯩꯈꯣꯏꯔꯣꯝꯒꯤ ꯑꯃ, ꯃꯤ ꯈꯨꯗꯤꯡꯃꯛ ꯂꯣꯏ ꯇꯧꯋꯦ ꯍꯥꯏꯕ ꯅꯠꯇꯦꯀꯣ ꯑꯩꯅ ꯍꯥꯏꯁꯦ, ꯏꯆꯤꯟ ꯏꯅꯥꯎ꯫ ꯑꯇꯧꯕ ꯈꯔ ꯌꯥꯎꯔꯤꯌꯦ꯫ ꯃꯤꯁꯤꯃꯅ ꯀꯩꯅꯣꯝ ꯇꯧꯈꯠꯂꯛꯑꯕ, ꯃꯤꯁꯤꯅ ꯀꯩꯅꯣꯝ ꯃꯃꯤꯡ ꯆꯠꯈꯠꯂꯛꯑꯕ, ꯑꯩ ꯆꯠꯂꯦ ꯍꯥꯏꯕꯒꯤ ꯋꯥ ꯅꯠꯇꯦ, ꯑꯐꯕ ꯊꯕꯛ ꯈꯔ ꯇꯧꯈꯠꯂꯛꯑꯕ, ꯑꯗꯨ ꯑꯣꯏꯇꯥꯔꯗꯤ ꯃꯤꯗꯨꯗꯅꯦ ꯍꯜ ꯍꯜꯂ ꯀꯛ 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 ꯍꯜꯂꯒꯅꯦ ꯀꯩꯅꯣ ꯇꯧꯕ ꯇꯧꯔꯛꯑꯅꯤ꯫ ꯊꯤ ꯊꯤꯗꯅ, ꯍꯨꯝ ꯍꯨꯝꯗꯅ, ꯊꯤꯔ ꯊꯤꯔꯒ꯫ ꯑꯗꯨꯏ ꯃꯇꯝꯗꯨꯗ ꯀꯣꯊꯣꯛ ꯀꯣꯊꯣꯛꯇꯅ ꯇꯧꯔꯒ ꯇꯧꯅꯤ꯫ ꯃꯤꯅ ꯊꯕꯛ ꯑꯃ ꯇꯧꯕꯗ ꯁꯞꯄꯣꯔꯠ ꯇꯧꯕ ꯇꯝꯃꯣ꯫ ꯑꯩ ꯃꯃꯥꯡ ꯃꯃꯥꯡꯒꯤ ꯚꯤꯗꯤꯑꯣꯗ ꯁꯨꯝ ꯍꯥꯏꯕꯅꯦ, ꯃꯤꯅ ꯀꯔꯤꯒꯨꯝꯕ ꯑꯃ ꯇꯧꯕꯗ ꯃꯤꯉꯣꯟꯗ ꯊꯥꯒꯠꯄꯤꯕ ꯑꯃ ꯑꯃ ꯇꯧꯕ ꯇꯝꯃꯣ꯫ ꯑꯩꯁꯨ ꯑꯩꯅ ꯍꯥꯏꯖꯔꯤꯕꯁꯦ ꯑꯩꯅ ꯉꯝꯖꯒꯅꯤ ꯈꯟꯗꯅ ꯑꯩꯅ ꯍꯥꯏꯔꯤꯅꯤ꯫ ꯑꯩꯒꯤ ꯄꯩꯁꯥ ꯂꯥꯛꯑꯣꯏꯗꯕ ꯂꯩꯇꯥꯔꯗꯤ ꯑꯩ ꯄꯩꯁꯥ ꯃꯇꯦꯡ ꯄꯥꯡꯒꯅꯤ ꯍꯥꯏꯕꯁꯦ ꯉꯝꯃꯣꯏꯗꯕ ꯋꯥꯗ ꯑꯩ ꯆꯤꯟꯗ ꯍꯥꯏꯔꯣꯏ꯫ ꯉꯝꯒꯗꯕ ꯋꯥꯗ ꯉꯝꯒꯅꯤ ꯈꯜꯂꯒ ꯑꯩ ꯄꯩꯁꯥ ꯃꯁꯤꯡꯗꯤ ꯍꯥꯏꯔꯣ, ꯑꯩ ꯁꯨꯛꯄꯣꯛꯇꯣ ꯑꯩ ꯇꯧꯕ ꯉꯝꯒꯅꯤ ꯍꯥꯏꯔꯒ ꯑꯩꯅ ꯍꯥꯏꯔꯤꯕꯁꯦ ꯑꯩꯒꯤ ꯂꯥꯛꯑꯀꯥꯟꯗ ꯇꯧꯒꯅꯤ ꯍꯥꯏꯕꯗꯣ ꯑꯩ ꯂꯥꯛꯈꯤꯕꯒꯤꯅꯦ ꯑꯩꯅ ꯍꯥꯏꯔꯤꯁꯦ꯫ ꯂꯥꯏꯕꯛ ꯊꯤꯕꯗꯒꯤ ꯈꯔ ꯌꯨꯇꯨꯕꯇ ꯅꯥꯇꯩ ꯈꯔ ꯆꯥꯈꯤꯕꯒꯤ, ꯆꯥꯗꯕ ꯃꯇꯝ ꯈꯔ ꯌꯥꯎꯈꯤꯕꯩ ꯋꯥꯅꯤ꯫ ꯑꯗꯨꯕꯨ ꯑꯩꯅ ꯑꯔꯥꯛꯄ ꯄꯩꯁꯥ ꯂꯣꯏꯅ ꯏꯆꯤꯟ ꯏꯅꯥꯎꯗ ꯑꯩꯅ ꯃꯇꯦꯡ ꯄꯥꯡꯒꯅꯤ꯫ ꯑꯩꯈꯣꯏ ꯃꯄꯥꯟꯗ ꯂꯩꯅꯦꯕ꯫ ꯑꯗꯨꯅ ꯃꯄꯥꯟꯗ ꯂꯩꯕꯅꯤꯅ ꯑꯩꯈꯣꯏꯁꯨ ꯃꯤꯒꯤ ꯃꯔꯝꯗ ꯂꯩꯕꯅꯤꯅ ꯄꯩꯁꯥ ꯌꯥꯎꯗꯅ ꯂꯩꯕ, ꯌꯨꯝꯗ ꯂꯩꯕ ꯑꯣꯏꯇꯥꯔꯗꯤ ꯍꯤꯡꯒꯣꯜꯗꯒꯤ ꯍꯪꯒꯥꯝ ꯃꯀꯥ ꯑꯃ, ꯑꯃꯅꯤ ꯍꯦꯛꯑꯒ, ꯑꯗꯩ ꯀꯩꯅꯣ ꯇꯧꯔꯒ ꯑꯗꯨꯝ ꯊꯣꯡꯉꯒ ꯈꯣꯠꯂꯒ ꯆꯥꯕ ꯌꯥꯏ꯫ ꯑꯩꯈꯣꯏ ꯃꯤ ꯃꯔꯝꯗ ꯄꯩꯁꯥ ꯉꯥꯛꯇꯅꯤ꯫ ꯑꯩꯈꯣꯏꯅ ꯊꯤ ꯐꯥꯏꯔꯤꯕꯁꯦ, ꯐ꯭ꯂꯁ ꯇꯧꯔꯤꯕ ꯏꯁꯤꯡꯁꯦ ꯁꯤꯐꯧꯗ ꯄꯩꯁꯥꯅꯤ ꯑꯩꯈꯣꯏꯅ ꯂꯩꯔꯤꯁꯦ꯫ ꯑꯗꯨꯅ ꯑꯩꯈꯣꯏ ꯄꯩꯁꯥ ꯇꯥꯟꯗꯕ ꯌꯥꯗꯦ ꯍꯥꯏꯕ꯫ ꯑꯗꯨꯅ ꯄꯩꯁꯥ ꯇꯥꯟꯗꯕ ꯌꯥꯗꯦ꯫ खाओगे कब? खा रहे हो। ꯄꯩꯁꯥ ꯇꯥꯟꯗꯕ ꯌꯥꯗꯦ ꯑꯩꯈꯣꯏ꯫ ꯑꯗꯨꯅ ꯄꯩꯁꯥ ꯇꯥꯜꯂꯒ ꯃꯇꯦꯡ ꯄꯥꯡꯒꯦ ꯍꯥꯏꯕ ꯈꯟꯕꯒꯤꯅꯦ ꯑꯩꯈꯣꯏꯅ ꯊꯣꯛꯏꯁꯦ꯫ ꯑꯩꯈꯣꯏ ꯏꯁꯥ ꯆꯠꯂꯒ ꯃꯇꯦꯡ ꯄꯥꯡꯕ ꯉꯝꯗ꯭ꯔꯁꯨ ꯑꯩꯈꯣꯏ ꯄꯩꯁꯥ ꯃꯇꯦꯡ ꯇꯧꯕꯗꯤ ꯌꯥꯏꯗꯅ꯫ ꯑꯃꯗ ꯑꯃꯗ ꯄꯩꯁꯥ ꯃꯇꯦꯡ ꯄꯥꯡꯕ ꯈꯣꯠꯄ ꯂꯣꯏ ꯄꯥꯡꯉꯦ ꯑꯩꯈꯣꯏ꯫ ꯌꯥꯝꯅꯃꯛ ꯉꯝꯗ꯭ꯔꯒꯁꯨ 1000, 1500 ꯁꯤꯗꯤ ꯃꯇꯦꯡ ꯑꯃ ꯑꯃꯗ ꯄꯥꯡꯉꯤ꯫ ꯃꯃꯥꯡ ꯃꯃꯥꯡꯗꯁꯨ ꯃꯌꯥꯝ ꯄꯥꯡꯖꯩ ꯑꯩꯈꯣꯏꯗꯤ꯫ ꯑꯗꯣ ꯑꯩꯈꯣꯏꯅ ꯆꯠꯂꯒ, "ꯑꯁ, ꯑꯩ ꯉꯁꯤ ꯃꯇꯦꯡ ꯄꯥꯡꯕ ꯂꯥꯛꯏꯅꯦ, ꯑꯗꯨ ꯇꯧꯕ ꯂꯥꯛꯏꯅꯦ", ꯑꯩꯈꯣꯏꯅ ꯉꯝꯖꯗꯔꯦ꯫ ꯑꯗꯨꯃ ꯇꯁꯦꯡꯅ ꯍꯥꯏꯕꯗ ꯑꯩꯈꯣꯏ ꯏꯃꯥ ꯂꯩꯕꯥꯛꯇꯨꯗ ꯂꯩꯇꯕꯅꯤꯅ ꯑꯩꯈꯣꯏꯅ ꯍꯦꯟꯅ ꯅꯨꯡꯉꯥꯏꯇꯦ ꯋꯥꯈꯜꯁꯤꯗ꯫ ꯆꯠꯂꯒ ꯀꯔꯤꯒꯨꯝꯕ ꯋꯥꯔꯕ ꯃꯌꯥꯝꯗꯨꯗꯕꯨ ꯑꯩꯈꯣꯏ ꯏꯁꯤꯡ ꯕꯣꯇꯜ ꯑꯃꯇꯕꯨ ꯂꯩꯔꯒ ꯄꯤꯊꯛꯆꯕ ꯉꯝꯗꯦ ꯍꯥꯏꯕꯒꯤ ꯑꯗꯨ ꯈꯜꯂꯤꯕꯅꯤ, ꯑꯩꯈꯣꯏꯁꯨ ꯈꯪꯉꯤꯕꯅꯤ꯫ ꯑꯗꯣ ꯑꯗꯨ ꯌꯥꯝꯅ ꯊꯤꯕ ꯋꯥꯍꯩ ꯑꯗꯨꯒꯨꯝꯕꯗꯣ, ꯅꯣꯏꯒꯤ ꯏꯃꯥꯒꯤ, ꯏꯆꯟꯒꯤ, ꯏꯆꯦꯒꯤ ꯄꯣꯠꯁꯤꯡꯗꯣ ꯄꯜꯂ ꯄꯜꯂ ꯉꯥꯡꯕꯗꯣ ꯉꯥꯡꯒꯅꯨ, ꯈꯪꯉꯕ꯭ꯔꯥ? ꯅꯨꯄꯤꯕꯨ ꯅꯨꯡꯁꯤꯕ, ꯅꯨꯄꯤꯕꯨ ꯕꯦꯕꯥꯔ ꯇꯧꯕ ꯇꯝ ꯇꯥꯔꯒꯗꯤ ꯅꯃꯥ ꯂꯩꯕꯥꯛꯀꯤ ꯅꯆꯟ ꯅꯆꯥ, ꯑꯗꯒꯤ ꯏꯃꯥ ꯕꯕꯥ, ꯏꯃꯥ, ꯑꯗꯒꯤ ꯏꯅꯦ ꯏꯟꯗꯣꯟ ꯃꯌꯥꯝ, ꯅꯨꯄꯤ ꯃꯌꯥꯝꯁꯤꯕꯨ ꯅꯊꯃꯣꯏꯗꯨꯅ ꯅꯨꯡꯁꯤꯕ, ꯔꯦꯁꯄꯦꯛ ꯇꯧ ꯇꯥꯔꯒꯗꯤ ꯑꯗꯨꯒꯨꯝꯕ ꯋꯥꯉꯥꯡ ꯁꯉꯥꯡꯗꯣ ꯁꯤꯖꯤꯟꯅꯔꯛꯀꯅꯨ꯫ ꯑꯩꯅ ꯀꯔꯤ ꯚꯤꯗꯤꯑꯣ ꯑꯀꯥꯏꯕ ꯅꯝꯃꯒꯦ ꯑꯩꯅ? ꯑꯩꯈꯣꯏꯔꯣꯝꯒꯤ ꯁꯤꯅ ꯃꯍꯦꯜꯂꯦ꯫ ꯑꯃꯅ ꯀꯩꯅꯣꯝ ꯇꯧꯕ ꯌꯥꯗꯦ, ꯑꯃꯅ ꯁꯤꯗꯣꯛꯇꯣꯒꯤ, ꯑꯃꯅ ꯁꯤꯊꯈꯔꯦ, ꯑꯃꯅ ꯑꯃꯨꯛ ꯁꯤꯊꯔꯛꯀꯅꯤ꯫ ꯆꯥꯔꯣ, ꯀꯩꯗꯧꯔꯦ ꯁꯅꯥ? आप बस बोलते ꯑꯩꯅ ꯁꯥꯎꯒꯠꯂꯛꯄꯁꯦ ꯏꯆꯥꯅꯨꯄꯤꯁꯦ ꯑꯩꯉꯣꯟꯗ ꯅꯥꯟꯊꯔ ꯅꯥꯟꯊꯔꯒ, ꯅꯥꯜꯂ ꯅꯥꯜꯂ ꯊꯦꯝ ꯂꯩꯔꯦ꯫ ꯄꯤꯖꯥꯁꯦ ꯌꯥꯝ ꯆꯥꯅꯤꯡꯕꯒꯤ ꯅꯠꯇꯕ, ꯑꯩꯅ ꯈꯔ ꯉꯥꯡꯅꯤꯡꯕ ꯍꯥꯏꯇꯥꯔꯦ, ꯑꯩꯅ ꯈꯔ ꯁꯥꯎꯅꯤꯡꯕ ꯍꯥꯏꯇꯥꯔꯦ꯫ "ꯑꯦ, ꯅꯁꯛꯇꯨ ꯌꯦꯡꯅꯤꯡꯗꯦ, ꯅꯁꯛꯇꯨ ꯇꯨꯀꯠꯆꯩ, ꯌꯦꯡꯅꯤꯡꯗꯦ", ꯑꯗꯨꯗꯨ ꯉꯥꯡꯉꯛꯑꯣꯕ꯫ ꯍꯦꯛ ꯉꯥꯡꯕ ꯈꯨꯗꯤꯡꯒꯤ ꯅꯣꯏꯅ ꯄꯣꯠꯇꯣ ꯄꯜꯂ ꯄꯜꯂ ꯉꯥꯡꯉꯤꯗꯣ, ꯅꯣꯏ ꯑꯗꯨꯏ ꯄꯣꯠꯇꯨꯗꯒꯤꯅꯦ ꯅꯣꯏꯅ ꯊꯣꯛꯂꯛꯏꯗꯣ, ꯈꯪꯉꯕ꯭ꯔꯥ? ꯋꯥ ꯉꯥꯡꯕꯗꯣ ꯈꯔ ꯈꯔ ꯌꯦꯡꯉ ꯌꯦꯡꯉ ꯉꯥꯡꯉꯨ꯫ ꯑꯝꯇ ꯆꯤꯛꯈꯤꯒꯦ, ꯃꯌꯥꯝ꯫ पहले तो अपने मुंह खोल खोल के बातें कर रहे थे और अभी मुंह बंद बंद के खा रहे हो। मुंह को बना के खा रहे हो आप। ꯃꯃꯥꯅ ꯁꯣꯝꯗ ꯂꯦꯛꯆꯔ ꯇꯧꯔꯤ, ꯅꯪ ꯁꯦꯠꯊꯕꯅꯤꯅꯦ ꯅꯪꯅ꯫ ꯆꯥꯎ, ꯆꯥꯎ꯫ मैं तो खत्म भी होने वाली हूँ आपसे पहले। ये देखो, लास्ट। ꯐꯖ ꯐꯖꯅ ꯉꯥꯡꯕꯤꯕ ꯇꯝꯃꯣ꯫ ꯑꯩꯒꯤꯗ ꯌꯦꯡꯅꯤꯡꯗ꯭ꯔꯁꯨ ꯌꯦꯡꯕꯤꯒꯅꯨ, ꯀꯩꯁꯨ ꯀꯥꯏꯗꯦ꯫ ꯋꯥ ꯉꯥꯡꯕ ꯉꯥꯛꯇꯅ ꯏꯃꯥ ꯂꯩꯕꯥꯛꯀꯤꯗꯃꯛꯇ ꯑꯩ ꯑꯗꯨꯅꯤ ꯑꯗꯥꯅꯤ ꯆꯤꯟꯕꯦꯟ ꯐꯕ ꯉꯥꯛꯇꯅ ꯏꯃꯥ ꯂꯩꯕꯥꯛꯀꯤꯗꯃꯛꯇ ꯃꯇꯝ ꯃꯇꯦꯡ ꯄꯥꯡꯕ ꯅꯠꯇꯦ꯫ ꯃꯤꯉꯣꯟꯗꯒꯤ ꯑꯩꯅ ꯑꯗꯨ ꯍꯥꯞꯄꯤꯔꯛꯑꯣ, ꯑꯗꯨ ꯍꯥꯞꯄꯤꯔꯛꯑꯣ, ꯑꯩ ꯄꯩꯁꯥ ꯃꯇꯦꯡ ꯅꯤꯖꯔꯤ ꯍꯥꯏꯅ ꯑꯩ ꯅꯤꯁꯨ ꯅꯤꯗꯦ꯫ ꯊꯥꯏꯅ ꯑꯍꯥꯟꯕ ꯍꯧꯔꯛꯄ ꯃꯇꯝꯗ ꯌꯥꯝ ꯅꯤꯈꯤ꯫ ꯅꯤꯔꯒ ꯂꯨꯄꯥ 1,02,000 ꯑꯍꯥꯟꯕꯗ ꯑꯩꯅ ꯍꯥꯞꯄꯤꯗꯣ꯫ ꯑꯩꯈꯣꯏ ꯁꯤꯗ, ꯑꯩꯈꯣꯏ ꯍꯣꯁꯄꯤꯇꯥꯜꯗ ꯊꯕꯛ ꯇꯧꯃꯤꯟꯅꯕ ꯏꯆꯤꯟ ꯏꯅꯥꯎ ꯑꯩꯈꯣꯏ ꯃꯅꯤꯄꯨꯔꯤ, ꯑꯩꯈꯣꯏ ꯃꯔꯤ ꯃꯉꯥ ꯄꯨꯟꯁꯤꯜꯂꯒ ꯃꯌꯥꯡ ꯃꯌꯥꯝ ꯀꯔꯤ ꯀꯔꯤ ꯃꯌꯥꯝꯗꯒꯤ ꯋꯥꯏ ꯁꯤꯠꯄꯕꯨ ꯈꯥꯛꯇꯈꯩꯅꯦ ꯄꯩꯁꯥ ꯈꯥꯏꯔ ꯍꯥꯞꯄꯤꯗꯣ ꯑꯩꯈꯣꯏꯁꯦ ꯑꯉꯝꯕ ꯃꯇꯦꯡ꯫ ꯃꯤꯉꯣꯟꯗ ꯀꯌꯥꯔꯛ ꯍꯥꯏꯗꯣꯔꯤꯒꯦ? ꯉꯥꯏꯍꯥꯛ ꯂꯩꯇ ꯃꯤꯉꯣꯟꯗ ꯄꯩꯁꯥ ꯍꯥꯞꯄꯛꯑꯣ, ꯃꯤꯉꯣꯟꯗ ꯀꯌꯥꯝ ꯍꯥꯏꯗꯣꯔꯤꯒꯦ? ꯑꯗꯨꯒꯤ ꯁꯔꯨꯛꯄꯨꯗꯤ ꯏꯁꯥꯅ ꯉꯝꯅꯕ ꯇꯥꯜꯂꯒ ꯑꯉꯝꯕ ꯃꯇꯦꯡ ꯂꯥꯛꯄꯗꯨꯅ ꯏꯃꯥ ꯂꯩꯕꯥꯛꯀꯤꯗꯃꯛꯇ ꯄꯤꯊꯣꯛꯀꯦ ꯈꯜꯂꯒ ꯇꯧꯔꯤꯕ, ꯈꯪꯉꯕ꯭ꯔꯥ? ꯑꯩꯈꯣꯏꯅ ꯇꯧꯔꯤꯁꯦ꯫ ꯑꯩꯈꯣꯏ ꯊꯕꯛ ꯆꯠꯂꯤꯅꯤ꯫ ꯏꯆꯥ ꯂꯥꯏꯔꯤꯛ ꯂꯥꯏꯁꯨ ꯇꯝꯍꯜꯂꯤꯅꯤ, ꯏꯋꯥ ꯊꯕꯛ ꯆꯠꯂꯤꯅꯤ, ꯏꯆꯥ ꯏꯋꯥꯒꯤ ꯁꯦꯕꯥ ꯇꯧꯔꯤꯅꯤ, ꯌꯨꯝꯒꯤ ꯉꯝꯅꯕ ꯍꯣꯠꯅꯔꯛꯏꯅꯤ ꯑꯩꯈꯣꯏ꯫ ꯑꯗꯨꯒꯤ ꯃꯊꯛꯇ ꯃꯇꯝꯁꯦ ꯀꯥꯏꯊꯣꯛꯑꯒ ꯚꯤꯗꯤꯑꯣ ꯁꯦꯝꯃꯛꯏꯅꯤ꯫ ꯁꯤ ꯃꯌꯥꯝꯁꯦ ꯇꯧꯔꯒ ꯏꯃꯥ ꯂꯩꯕꯥꯛꯀꯤ ꯈꯤꯇꯪꯁꯨ, ꯀꯩꯅꯣ ꯍꯥꯏꯗꯤ, ꯑꯩꯈꯣꯏꯅ ꯏꯁꯥꯒꯤ ꯏꯃꯨꯡꯒꯤ ꯄꯨꯕꯁꯤꯗꯒꯤ ꯍꯦꯟꯗꯣꯛ ꯊꯣꯏꯗꯣꯛꯄ ꯄꯩꯁꯥ ꯑꯩꯈꯣꯏꯗ ꯂꯩꯇꯕꯒꯤꯗꯃꯛꯇ ꯃꯔꯝ ꯑꯣꯏꯔꯒ ꯊꯥ ꯈꯨꯗꯤꯡꯒꯤ ꯑꯩꯈꯣꯏꯗꯒꯤ ꯄꯩꯁꯥ ꯀꯥꯏꯊꯣꯛ ꯀꯥꯏꯊꯣꯛꯑ ꯇꯧꯕꯗꯣ ꯑꯩꯈꯣꯏꯁꯨ ꯂꯨꯄꯥ 500 ꯑꯃ, 1000 ꯑꯃ ꯀꯥꯏꯊꯣꯛꯄꯗꯤ ꯉꯝꯃꯛꯑꯦ꯫ ꯑꯗꯨ ꯅꯠꯇꯕꯤꯗ ꯈꯔ ꯌꯥꯝꯅ ꯄꯤꯅꯤꯡꯉꯛꯄ ꯃꯇꯥꯡꯗ ꯅꯤꯡꯕ ꯊꯨꯡꯗꯦ꯫ ꯑꯗꯨꯒꯤꯗꯃꯛꯇꯅꯤ꯫ ꯀꯨꯏꯔꯦ ꯑꯩꯅ ꯁꯨꯃꯥꯏꯅ ꯇꯧꯔꯒ ꯚꯤꯗꯤꯑꯣ ꯍꯥꯞꯄꯁꯦ ꯑꯩ ꯍꯥꯞꯄꯔꯣꯏꯒꯦꯅ ꯈꯜꯂ ꯍꯥꯞꯄꯝꯗꯦ꯫ ꯍꯥꯏꯁꯨ ꯍꯥꯏꯗꯨꯅꯤ ꯑꯩꯅ꯫ ꯑꯗꯒꯤ ꯌꯨꯝꯂꯣꯡꯒꯤ ꯚꯤꯗꯤꯑꯣ ꯀꯔꯤ ꯀꯔꯤ ꯁꯦꯝꯃꯒ ꯍꯥꯞꯄꯨꯕꯒꯤꯗꯃꯛꯇꯁꯨ ꯊꯤꯡꯖꯤꯟꯗꯅ ꯇꯧꯗꯅ ꯇꯧꯔ ꯃꯌꯥꯝꯁꯤꯗ ꯈꯪꯍꯟꯅꯤꯡꯕ, ꯑꯗꯩ ꯍꯤꯟꯗꯤꯗ ꯀꯩꯗ ꯉꯥꯡꯉ ꯈꯣꯠꯂꯒ ꯇꯧꯕꯗꯣ ꯇꯧꯔꯨꯕꯒꯤ꯫ ꯑꯗꯨꯅꯤ ꯃꯌꯥꯝ ꯑꯩꯅ ꯍꯥꯏꯁꯦ, ꯃꯌꯥꯝ ꯑꯃꯈꯛꯇꯪꯗ ꯑꯅꯤ ꯍꯥꯏꯖꯕ, ꯇꯧꯗꯕ ꯃꯌꯥꯝ, ꯍꯥꯏꯔꯛꯇꯕ ꯃꯌꯥꯝꯗ ꯍꯥꯏꯕꯒꯤ ꯋꯥ ꯅꯠꯇꯦ꯫ ꯑꯩꯅ ꯄꯦꯟꯗꯕ ꯈꯪꯍꯟꯅꯤꯡꯕꯗꯣ꯫ ꯑꯩꯈꯣꯏꯁꯨ ꯆꯤꯟ ꯄꯥꯜꯂꯦ, ꯉꯥꯡꯕꯗꯣ ꯂꯣꯏꯅ ꯍꯩꯌꯦ꯫ ꯑꯗꯨꯗ ꯑꯗꯨ ꯇꯧꯈ꯭ꯔꯦ, ꯑꯁꯤꯒꯤ ꯑꯗꯨꯒꯤ ꯀꯨꯀꯤꯁꯤꯅ ꯑꯗꯨ ꯇꯧꯔꯤꯁꯦ, ꯑꯁꯤ ꯀꯨꯀꯤꯁꯦ ꯑꯗꯨ ꯇꯧ, ꯑꯩꯈꯣꯏꯁꯨ ꯉꯥꯡꯕ ꯂꯣꯏ ꯍꯩꯌꯦ, ꯀꯦꯃꯦꯔꯥ ꯃꯃꯥꯡꯗ ꯐꯝꯃꯒ ꯉꯥꯡꯕꯗꯣ꯫ ꯑꯗꯣ ꯑꯃꯅ ꯉꯥꯡꯈ꯭ꯔꯒꯗꯤ ꯌꯥꯔꯦ, ꯂꯣꯏꯅꯃꯛ ꯃꯌꯥꯝ ꯁꯣꯁꯤꯌꯦꯜ ꯃꯦꯗꯤꯌꯥꯅꯤ, ꯍꯧꯖꯤꯛ ꯌꯥꯝ ꯆꯥꯎꯈꯠꯂꯕ ꯃꯇꯝꯅꯤ꯫ ꯊꯥꯏꯅꯒꯤ ꯄꯥꯎ ꯐꯥꯎꯅꯅꯕ ꯍꯥꯏꯈꯤꯕꯗ, "ꯑꯩꯒꯤ ꯄꯣꯠꯇꯣ ꯑꯗꯨꯗ ꯂꯩꯍꯧꯔꯦꯌꯦ, ꯑꯗꯨꯗꯣ ꯑꯝꯇ ꯑꯩꯈꯣꯏ ꯌꯨꯝꯗ ꯑꯝꯇ ꯄꯥꯎ ꯄꯤꯕꯤꯈꯣ" ꯍꯥꯏꯅ ꯃꯊꯪ, ꯃꯊꯪ, ꯃꯊꯪ ꯄꯤꯅꯕ ꯃꯌꯥꯝ ꯍꯣꯠꯅꯕ ꯃꯇꯝꯗꯣ ꯅꯠꯇꯦ꯫ ꯍꯧꯖꯤꯛ ꯈꯨꯗꯣꯝꯕꯤ ꯑꯃꯅ ꯇꯛ ꯈꯛꯇꯪ ꯇꯧꯕ ꯃꯇꯝꯗ ꯁꯣꯁꯤꯌꯦꯜ ꯃꯦꯗꯤꯌꯥꯅꯤ, ꯌꯥꯝ ꯆꯥꯎꯈꯠꯂꯕ ꯃꯇꯝꯅꯤ ꯍꯧꯖꯤꯛ, ꯀꯩꯅꯣꯒꯤ ꯃꯇꯝꯅꯤ, ꯅꯦꯠꯀꯤ ꯃꯇꯝꯅꯤ, ꯍꯧꯖꯤꯛ ꯂꯣꯏꯅꯃꯛ ꯈꯪꯉꯕ ꯉꯥꯛꯇꯅꯤ꯫ ꯑꯗꯨꯅ ꯑꯃꯈꯛꯇꯪꯅ ꯍꯥꯄꯛꯄꯗ ꯚꯤꯗꯤꯑꯣꯗꯣ ꯀꯥꯐꯤꯅꯤ ꯍꯥꯏꯕ ꯂꯣꯏꯅꯃꯛ ꯌꯦꯡꯕ꯫ ꯑꯗꯨ ꯑꯩꯅ ꯑꯃꯨꯛ ꯌꯦꯡꯅꯤ, ꯃꯥꯅ ꯑꯃꯨꯛ ꯍꯥꯄꯛꯀꯅꯤ, ꯃꯥꯅ ꯑꯃꯨꯛ ꯌꯦꯡꯅꯤ꯫ ꯑꯩꯅ ꯍꯥꯏꯕꯗꯤ ꯑꯗꯨꯗꯩꯗꯨꯗ ꯑꯗꯨꯝ ꯅꯩꯅꯔꯒ ꯂꯩꯔꯒ ꯇꯧꯔꯦ꯫ ꯑꯩꯈꯣꯏꯅ ꯍꯦꯟꯅ ꯈꯪꯉꯤꯅꯤ꯫ ꯑꯩꯈꯣꯏꯅ ꯏꯃꯥ ꯂꯩꯕꯥꯛꯁꯦ ꯋꯥꯔꯦ ꯍꯥꯏꯕ ꯑꯩꯈꯣꯏꯁꯨ ꯈꯪꯉꯤꯅꯤ꯫ ꯅꯣꯏ ꯈꯛꯇꯪꯒꯤ ꯅꯃꯥ ꯂꯩꯕꯥꯛ ꯅꯠꯇꯦ, ꯑꯩꯈꯣꯏꯒꯤꯁꯨꯅꯤ, ꯈꯪꯉꯕ꯭ꯔꯥ? मैडम जी, खा लो। हाँ। बातें करने में रहना है क्या? कुछ ꯕꯔꯒꯔ ꯑꯃ ꯆꯥ ꯂꯣꯏꯊꯣꯛꯈ꯭ꯔꯦ, ꯃꯃꯥ ꯁꯣꯝꯗ ꯂꯦꯛꯆꯔ ꯇꯧꯔꯤꯉꯩꯗ꯫ ꯋꯥꯔꯧꯕꯤꯅꯨ ꯃꯌꯥꯝ꯫ ꯉꯥꯡꯊꯣꯛꯈꯤꯕ ꯋꯥꯁꯦ ꯌꯥꯝ ꯂꯨꯕꯅꯦ꯫ I'm getting पानी। ꯁꯤꯅꯤ ꯑꯉꯥꯡꯒ ꯇꯧꯃꯤꯟꯅꯕ, ꯆꯥꯃꯤꯟꯅꯕ ꯍꯥꯏꯁꯦ꯫ ꯑꯃꯨꯛ ꯆꯠꯈ꯭ꯔꯦ꯫ पानी कहाँ है? पानी कहाँ है? ꯀꯕꯔ ꯆꯤꯡꯊꯣꯛꯑꯣ꯫ ꯀꯕꯔꯇꯣ ꯆꯤꯡꯊꯣꯛꯑꯣ, ꯑꯗꯨ ꯕꯣꯇꯜ ꯌꯥꯎꯍꯧꯕꯅꯦ꯫ ꯑꯗꯨꯅꯤꯅ ꯃꯌꯥꯝ ꯑꯩꯅ ꯍꯥꯏꯖꯅꯤꯡꯕꯅꯤ꯫ ꯑꯩꯅ ꯌꯥꯝꯅ ꯉꯁꯤꯁꯤꯃ ꯑꯩꯅ ꯌꯥꯝꯅ ꯄꯤꯖꯥ ꯕꯔꯒꯔ ꯌꯥꯝ ꯆꯥꯕ ꯃꯤ ꯑꯗꯨꯒꯨꯝꯕ ꯀꯩꯅꯣ ꯇꯧꯕ ꯅꯠꯇꯦ, ꯑꯗꯨꯕꯨ ꯍꯥꯎꯕꯗꯩ ꯆꯥꯊꯣꯛꯈ꯭ꯔꯦ ꯑꯗꯨꯁꯨ꯫ ꯑꯩ ꯋꯥꯗꯣ ꯈꯔ ꯑꯩꯅ ꯁꯨꯝ ꯃꯌꯥꯝꯗ ꯁꯨꯝ ꯁꯤꯌꯔ ꯇꯧꯖꯅꯤꯡꯕ, ꯑꯗꯨꯃꯥꯏꯅ ꯃꯤꯉꯣꯟꯗ ꯊꯤꯅ ꯊꯤꯅ ꯆꯩꯒꯗꯕꯒꯤ ꯌꯦꯡꯁꯨ ꯌꯦꯡꯊꯣꯛꯑꯒ, ꯀꯣꯊꯣꯛꯇꯅ ꯃꯤꯒꯤ ꯃꯅꯨꯡꯗ ꯂꯩꯕ ꯄꯣꯠ ꯈꯨꯗꯤꯡꯃꯛ, ꯄꯥꯔꯠ ꯈꯨꯗꯤꯡꯃꯛ ꯀꯣꯊꯣꯛꯑꯒ ꯉꯥꯡꯉꯦ꯫ ꯑꯩꯈꯣꯏꯗꯤ ꯁꯤꯗ ꯐꯝꯃ ꯆꯥꯔꯒꯦꯗ, ꯔꯤꯂꯦꯛꯁ꯫ ꯄꯤꯖꯥ ꯆꯥꯔꯣꯏꯗ꯭ꯔꯣ ꯅꯪ? ꯌꯨꯝꯒꯤ ꯆꯥꯛ ꯏꯟꯖꯥꯡꯅꯤ ꯍꯥꯏꯗꯤ ꯑꯩꯈꯣꯏꯁꯦ, ꯑꯩꯁꯦ ꯍꯥꯏꯗꯤ, ꯌꯥꯝꯅ ꯍꯥꯏꯗꯤ ꯑꯩꯈꯣꯏꯔꯣꯝꯒꯤ ꯉꯥꯔꯤ, ꯑꯩꯈꯣꯏ ꯀꯨꯀꯤꯅꯒ ꯄꯥꯝꯗꯕ, ꯑꯩꯈꯣꯏ ꯀꯨꯀꯤꯅꯒ ꯍꯥꯏꯗꯥꯏꯅꯦ, ꯉꯥꯔꯤꯁꯦ ꯉꯥꯊꯨꯒꯥꯅ ꯍꯥꯏꯗꯥꯏꯅꯦ, ꯑꯗꯨꯒꯨꯝꯕ ꯉꯥꯔꯤ ꯅꯨꯡꯂꯤꯅ ꯁꯦꯝꯕ ꯏꯔꯣꯝꯕ, ꯁꯤꯡꯖꯨ ꯀꯔꯤ ꯀꯔꯥꯁꯤꯗꯤ ꯌꯥꯝ ꯄꯥꯝꯃꯤ ꯅꯠꯇ꯭ꯔꯥ ꯁꯅꯥ? ꯑꯗꯣ ꯁꯤꯒꯨꯝꯕ ꯀꯩꯅꯣꯁꯦ ꯑꯩꯈꯣꯏꯁꯦ ꯇꯁꯦꯡꯅ ꯍꯥꯏꯕꯗꯀꯣ, ꯃꯌꯥꯡ ꯂꯩꯕꯥꯛꯇ ꯂꯩ ꯍꯥꯏꯕ ꯋꯥꯅꯦ, ꯃꯌꯥꯡ ꯂꯩꯕꯥꯛꯀꯤ ꯆꯤꯟꯖꯥꯛꯁꯦ ꯌꯥꯝ ꯊꯣꯏꯅ ꯄꯥꯝꯕꯁꯦ ꯑꯣꯏꯗꯦꯕ꯫ ꯏꯃꯥ ꯂꯩꯕꯥꯛꯀꯤ ꯅꯝꯊꯤꯕ ꯃꯅꯝ ꯅꯝꯊꯤ ꯅꯝꯊꯤꯕꯗꯣ, ꯑꯗꯨꯅ ꯍꯋꯥꯏꯖꯥꯔ ꯑꯄꯨꯝꯕ ꯀꯔꯤ ꯀꯔꯤ ꯃꯌꯥꯝꯁꯦ ꯁꯤꯁꯤꯅ ꯍꯦꯟꯅ ꯍꯥꯎꯖꯩꯌꯦꯕ ꯑꯩꯈꯣꯏ ꯁꯤꯗ꯫ ꯃꯌꯥꯁꯦ ꯌꯦꯡꯉꯨ ꯌꯥꯎꯗ꯭ꯔꯦ, ꯎꯆꯦꯛꯅ ꯆꯦꯜꯂ ꯆꯠꯈ꯭ꯔꯦ꯫ ꯊꯛꯅꯤꯡꯗ꯭ꯔꯦ ꯍꯥꯏꯕ꯫ ꯃꯌꯥꯁꯤ ꯌꯦꯡꯉꯣ, ꯑꯩꯈꯣꯏꯒꯤ ꯑꯉꯥꯡꯒꯤ ꯌꯥ ꯇꯦꯛꯄꯒꯤ ꯃꯇꯥꯡꯗ ꯁꯛ ꯌꯥꯝ ꯅꯨꯡꯁꯤꯗꯕ ꯃꯇꯥꯡ ꯑꯃ ꯌꯥꯎꯕꯗꯣ, ꯑꯩꯈꯣꯏꯒꯤ ꯑꯉꯥꯡ ꯈꯨꯗꯤꯡꯃꯛꯀꯤꯅꯤ ꯑꯩꯅ ꯍꯥꯏꯁꯦ꯫ ꯑꯩ ꯏꯆꯥꯁꯤꯕꯨꯗꯤ ꯌꯥꯝ ꯅꯨꯡꯁꯤꯕ꯫ ꯃꯁꯝꯁꯤꯁꯨ ꯀꯛꯊꯠꯂꯨꯔꯦ꯫ मेरा तो पता नहीं, एक बर्गर में पूरा ही फुल। ꯃꯅꯤꯄꯨꯔꯤꯗ ꯉꯥꯡꯉꯣ꯫ ꯑꯩꯒꯤꯗꯤ ꯑꯃ ꯕꯔꯒꯔꯗ ꯐꯨꯜ ꯄꯨꯔꯥ ꯑꯣꯏꯔꯦ꯫ क्योंकि ना, क्योंकि ना ꯍꯥꯏꯒꯅꯣ꯫ ꯑꯩꯅ ꯐꯥꯔꯁ ꯄꯥꯔꯠ ꯆꯥꯔꯦ, ꯁꯦꯀꯦꯟ ꯂꯦꯌꯔ ꯆꯥꯔꯦ, ꯊꯥꯔꯗ ꯂꯦꯌꯔ ꯆꯥꯔꯦ, ꯑꯗꯣ ꯐꯨꯜꯗꯤ ꯑꯣꯏꯗꯕꯅꯤꯅ꯫ ꯑꯗꯣ ꯅꯪꯒꯤ ꯌꯥꯗꯣ ꯀꯅꯥꯅ ꯊꯨꯗꯦꯛꯄꯅꯣ? ꯑꯗꯨ ꯑꯝꯇ ꯍꯥꯏꯔꯝꯃꯨꯗ꯫ ꯏꯆꯥ ꯇꯣꯝꯕꯩ꯫ ꯏꯆꯥ ꯇꯣꯝꯕꯩꯅ ꯊꯨꯗꯦꯛꯄꯅꯦꯕ꯫ ꯏꯆꯥ ꯇꯣꯝꯕꯩ and me. ꯑꯣ꯫ सेकंड वाला मैंने किया था। ꯈꯤ ꯂꯩꯔꯦ꯫ ꯑꯩꯈꯣꯏ ꯆꯥꯗꯣꯏꯅꯤ ꯀꯩꯅꯣꯅꯦ꯫ ꯑꯗꯣ ꯑꯩ ꯆꯥꯕ ꯉꯝꯖꯗ꯭ꯔꯦ꯫ ꯑꯗꯣ ꯃꯅꯤꯄꯨꯔꯒꯤ ꯌꯦꯟ ꯊꯣꯡꯕ, ꯑꯩꯈꯣꯏꯔꯣꯝꯒꯤ ꯌꯦꯟ ꯊꯣꯡꯕ ꯁꯤꯡꯖꯨꯅꯤ ꯍꯥꯏ ꯇꯥꯔꯗꯤ ꯇꯛꯈꯥꯏꯒꯗꯧꯕ꯫ ꯑꯗꯨꯅ ꯉꯁꯤꯒꯤꯗꯤ ꯚꯤꯗꯤꯑꯣꯁꯦ ꯃꯌꯥꯝ ꯑꯩꯅ ꯉꯥꯡꯈꯤꯕꯗ ꯁꯣꯏꯈꯤ ꯂꯥꯟꯈꯤꯕ ꯌꯥꯎ ꯇꯥꯁꯨ ꯑꯄꯪꯕꯤꯅꯤ ꯈꯜꯂꯒ ꯉꯥꯛꯄꯤꯒꯅꯤ꯫ ꯑꯗꯨꯅ ꯚꯤꯗꯤꯑꯣꯁꯦ ꯅꯨꯡꯉꯥꯏꯕꯤꯕ ꯇꯥꯔꯒꯗꯤ ꯀꯣꯃꯦꯟꯁ ꯃꯆꯥ ꯑꯝꯇꯪ ꯊꯥꯖꯕꯤꯔꯝꯃꯣ꯫ ꯑꯗꯨꯗꯤ ꯕꯥꯏ ꯕꯥꯏ꯫